ꯁ꯭ꯋꯥꯏꯁꯦ ꯃꯄꯥꯟ ꯊꯣꯛꯐꯝ ꯑꯃ ꯁꯥꯕꯤꯔꯗꯤ ꯌꯥꯝ ꯅꯨꯡꯉꯥꯏꯒꯗꯕꯅꯤ ꯇꯧꯔꯤꯁꯦ꯫ ꯑꯗꯨꯅꯦ ꯍꯥꯏꯁꯦ, ꯀꯅꯥꯝ ꯀꯔꯤꯝ ꯈꯟꯅꯗꯦꯕ꯫ ꯈꯤꯇꯪ ꯈꯥꯖꯤꯟ ꯈꯣꯠꯆꯤꯟ ꯇꯧꯔꯗꯤ ꯈꯔ ꯐꯩꯗꯅꯀꯣ꯫ ꯕꯤꯜꯁꯦ ꯍꯦꯛ ꯄꯥꯁ ꯇꯧꯕꯗꯤ ꯃꯅꯤꯄꯨꯔꯁꯦ ꯑꯩꯈꯣꯏꯅ ꯇꯧꯔꯛꯄꯗꯤ ꯌꯦꯡꯉꯨ꯫ ꯃꯤꯌꯥꯟꯆꯥ ꯅꯣꯏꯅ ꯑꯩꯈꯣꯏꯗ ꯀꯩꯗꯧ ꯉꯝꯗꯣꯏꯕ? ꯌꯦꯡꯅ ꯇꯥꯔꯦꯗꯅ ꯑꯗꯨꯗꯤ꯫ ꯚꯦꯂꯦꯟꯇꯥꯏꯟ ꯗꯦꯁꯨ ꯈꯤꯇꯪ ꯉꯥꯏꯁꯜꯂꯛꯑꯦ꯫ ꯅꯪ ꯑꯩ ꯀꯩ ꯒꯤꯐ ꯄꯤꯕꯤꯗꯣꯏꯅꯣ? ꯈꯩꯅꯤꯕꯣ ꯃꯤꯉꯣꯟꯗ ꯅꯤꯔ ꯆꯥꯔꯀꯥꯟꯁꯤꯗꯅꯦ꯫ ꯑꯩꯅ ꯐꯣꯟ ꯆꯒꯠ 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 ꯇꯧꯔꯛꯀꯅꯨ, ꯒꯦꯝ ꯁꯥꯟꯅꯕ ꯈꯪꯗꯦ ꯍꯥꯏꯕ ꯅꯠꯇ꯭ꯔꯣ ꯅꯉꯣꯟꯗ? ꯍꯥꯏꯕ ꯅꯠꯇ꯭ꯔꯕ? ꯍꯥ? ꯆꯒꯠ ꯆꯒꯠ ꯇꯧꯔꯤꯁꯤ ꯀꯩꯒꯤꯅꯣ? ꯂꯩꯔꯝꯃꯨ ꯈꯪꯉꯤ ꯅꯨꯡꯉꯥꯏꯅꯤ ꯅꯪ꯫ ꯍꯟꯗꯛꯀꯤ ꯚꯦꯂꯦꯟꯇꯥꯏꯟ ꯗꯦ ꯂꯥꯛꯄꯁꯤꯗꯗꯤ ꯗꯦꯕꯤꯀꯥꯗ "ꯑꯥꯏ ꯂꯚ ꯌꯨ" ꯍꯥꯏꯗꯣꯏꯅꯤ꯫ ꯀꯔꯤ ꯗꯦꯕꯤꯀꯥ ꯃꯁꯛ ꯈꯨꯊꯤꯗꯨꯒ ꯃꯀꯣꯏ ꯆꯣꯡꯕ ꯅꯨꯄꯤꯗꯣ? ꯑꯗꯩꯗꯤ ꯇꯞ ꯇꯞ ꯁꯥꯎꯒꯠꯂꯛꯑꯅꯤ, ꯏ ꯀꯥꯈꯠꯂꯅꯤ꯫ ꯑꯩ ꯅꯉꯣꯟꯗꯩ ꯄꯩꯁꯥ ꯈꯤꯇ ꯄꯨꯒꯦ ꯇꯧꯕꯅꯦ꯫ ꯂꯨꯄꯥ ꯀꯌꯥꯅꯣ ꯍꯥꯏꯔꯛꯎꯅꯦ꯫ ꯌꯥꯝ ꯌꯥꯝ ꯄꯩꯁꯥꯕꯨꯗꯤ ꯅꯠꯇꯦꯗ, ꯂꯨꯄꯥ 4,000-5,000ꯃꯨꯛꯇꯅꯤ꯫ ꯊꯕꯛ ꯑꯝꯇ ꯁꯨꯝ ꯁꯤꯖꯤꯟꯅꯒꯦ ꯇꯧꯕꯅꯤꯗ꯫ ꯑꯗꯨꯒꯤ ꯀꯩꯝ ꯋꯥꯔꯨꯅꯨꯍꯦ, ꯑꯩꯈꯣꯏ ꯕꯥ ꯀꯣꯛꯇꯥꯡ ꯂꯩꯁꯤꯗꯤ, ꯃꯉꯣꯟꯗꯩ ꯇꯨ ꯍꯨꯔꯥꯜꯂ ꯂꯣꯏꯔꯦ ꯀꯩꯅꯣ꯫ ꯍꯣꯔꯦꯟ ꯂꯧꯕ ꯂꯥꯛꯑꯣ꯫ ꯏꯃꯥ! ꯈꯣꯏꯗꯧ ꯌꯥꯝ ꯁꯥꯎꯒꯠꯂꯤꯖꯥꯠꯅꯤꯀꯣ ꯑꯩ꯫ ꯊꯋꯥꯏꯒ ꯌꯥꯝ ꯅꯨꯡꯉꯥꯏꯇ꯭ꯔꯤꯖꯥꯠꯅꯤ꯫ ꯚꯦꯂꯦꯟꯇꯥꯏꯟ ꯗꯦꯗꯤ ꯍꯌꯦꯡ ꯍꯪꯆꯤꯠꯇ ꯉꯥꯏꯁꯜꯂꯛꯑꯦ꯫ ꯅꯨꯄꯤꯗꯤ ꯑꯃꯐꯥꯎ ꯀꯣꯏꯗꯦ꯫ ꯏꯃꯥꯟ ꯏꯃꯥꯟꯅꯕꯒꯤꯗꯤ ꯗꯦꯠ ꯆꯠꯇꯅ ꯈꯣꯠꯇꯅ ꯇꯧꯅꯤ꯫ ꯑꯩ ꯏꯇꯣꯝꯇꯅꯤ ꯇꯣꯉꯥꯟ ꯇꯥ ꯂꯩꯗꯣꯏꯁꯦ꯫ ꯏ ꯀꯦꯞ ꯕꯤꯜꯁꯦ ꯃꯅꯤꯄꯨꯔꯗ ꯆꯠꯅꯔꯗꯤ ꯊꯤ ꯐꯕ ꯑꯣꯏꯗꯣꯏꯅꯤ, ꯈꯪꯉꯕ꯭ꯔꯥ? ꯐꯥꯒꯤ ꯁꯨꯝ ꯇꯧꯔꯒ ꯈꯨꯠ ꯍꯥꯟꯅ ꯍꯦꯛꯇ ꯌꯥꯎꯔꯛꯑꯦꯕ꯫ ꯅꯣꯏꯁꯤꯗꯤ ꯇꯜꯂꯤ꯫ ꯅꯣꯏꯒꯨꯝꯕꯁꯤꯗꯤ ꯀꯩꯁꯨ ꯅꯠꯇꯦ, ꯂꯩꯔꯒ ꯁꯤꯖꯤꯟꯅꯕ ꯉꯝꯕ ꯅꯨꯄꯥꯅꯦ ꯑꯩꯁꯦ꯫ ꯌꯥꯔꯦ, ꯅꯨꯄꯤ ꯃꯥꯅ ꯒꯞꯊꯤꯒ ꯆꯂꯥꯏꯔꯅꯨ, ꯌꯥꯝ ꯊꯨꯅ ꯆꯠꯍꯧꯔꯣ ꯏꯕꯨꯡꯉꯣ ꯅꯪ꯫ ꯆꯩꯁꯦ ꯃꯈꯥꯗ ꯌꯥꯝ ꯊꯨꯅ ꯑꯃ ꯊꯥꯡꯗꯣ, ꯅꯠꯇ꯭ꯔꯗꯤ ꯌꯥꯝ ꯊꯤꯅ ꯆꯥꯔꯛꯑꯅꯤ ꯅꯪ꯫ ꯀꯩꯗꯧꯗꯣꯏꯕ ꯅꯪꯅ? ꯁꯤ ꯇꯧꯒꯦ ꯇꯧꯕ꯫ ꯉꯥꯏꯈꯣ, ILPꯒꯤꯗꯃꯛ ꯃꯌꯥꯡ ꯐꯨꯒꯗꯕ ꯅꯠꯇꯦ꯫ ꯃꯌꯥꯡ ꯃꯌꯥꯝ ꯚꯔꯥꯗ ꯊꯝꯃꯤꯕ ꯌꯨꯝꯕꯨꯁꯤꯡꯁꯦ ꯍꯥꯟꯅ ꯍꯥꯠꯀꯗꯕꯅꯦ꯫ ꯍꯟꯖꯟ ꯍꯟꯖꯟ ꯑꯩ ꯅꯉꯣꯟꯗ ꯍꯥꯏꯁꯦ, ꯒꯦꯝ ꯁꯥꯟꯅꯉꯩꯗ ꯐꯣꯟ ꯇꯧꯔꯛꯀꯅꯨꯅ꯫ ꯒꯦꯝ ꯍꯦꯛ ꯁꯥꯟꯅꯕꯒꯅꯦ, ꯐꯣꯟ ꯑꯗꯨꯝ ꯇꯧꯁꯜꯂꯛꯀꯅꯤꯕ ꯅꯪꯅ꯫ ꯅꯪ ꯑꯇꯣꯝꯗꯅꯦ ꯑꯗꯨꯃꯥꯏ ꯍꯥꯏꯁꯦ ꯈꯪꯕ꯭ꯔꯥ? ꯃꯤꯁꯨ ꯂꯣꯏ ꯒꯦꯝ ꯁꯥꯟꯅꯩꯌꯦ, ꯃꯥꯁꯨ ꯒꯦꯝ ꯁꯥꯟꯅꯩꯅꯤ꯫ ꯀꯔꯤ, ꯑꯩ ꯏꯇꯣꯝꯗꯅꯦꯕ? ꯑꯣꯏꯅꯤ ꯅꯪ꯫ ꯑꯣ, ꯐꯩ, ꯐꯩ, ꯐꯩ꯫ ꯅꯪꯁꯨ ꯒꯦꯝ ꯁꯥꯟꯅꯉꯩꯗ ꯅꯨꯄꯤꯅ ꯐꯣꯟ ꯇꯧꯕꯗ ꯄꯥꯏꯗꯕ꯭ꯔꯥ? ꯑꯩ ꯈꯪꯗꯦ, ꯑꯩꯗꯤ ꯈꯪ꯫ ꯃꯌꯥꯝ ꯑꯩꯒꯤ ꯚꯤꯗꯤꯑꯣ ꯑꯁꯤꯕꯨ ꯂꯥꯏꯛ ꯇꯧꯕꯤꯌꯨ, ꯁꯕꯁꯀ꯭ꯔꯥꯏꯕ ꯇꯧꯕꯤꯌꯨ ꯑꯃꯁꯨꯡ ꯁꯤꯌꯔ ꯇꯧꯕꯤꯌꯨ꯫ ꯁꯣꯏꯈꯤꯕ ꯂꯥꯟꯈꯤꯕ ꯌꯥꯎꯔꯕꯁꯨ ꯀꯃꯦꯟꯗ ꯑꯗꯨꯝ ꯍꯥꯏꯕꯤꯌꯨ, ꯁꯦꯝꯗꯣꯛꯆꯅꯕꯒꯤ ꯃꯇꯝ ꯂꯧꯖꯒꯦ꯫